ꯍꯦꯜꯂꯣ ꯃꯌꯥꯝ, ꯀꯝ ꯇꯧꯅꯔꯤꯒꯦ? ꯑꯗꯨ ꯑꯩ ꯊꯣꯛꯆꯔꯛꯂꯦ꯫ ꯒꯥꯔꯤ ꯒꯨꯔꯥꯁꯤ ꯆꯥꯝꯊꯣꯛꯑꯒ ꯊꯧꯗꯣꯔꯛꯑꯝꯅꯤ꯫ ꯑꯗꯨ ꯁꯥꯎꯗꯤ ꯑꯔꯕꯁꯤ ꯂꯧꯔꯥꯡ ꯅꯨꯃꯤꯠ ꯇꯥꯔꯝꯗꯥꯏꯁꯦ ꯌꯥꯝ ꯐꯖꯩ, ꯌꯥꯝ ꯅꯨꯡꯁꯤꯔꯛꯏꯀꯣ꯫ ꯑꯗꯨ ꯑꯩꯁꯤ ꯁꯐꯔ ꯊꯣꯛꯂꯛꯂꯦ ꯍꯧꯖꯤꯛ꯫ ꯁꯤꯗꯩ ꯂꯩꯔꯒ ꯑꯗꯨꯝ ꯆꯠꯈꯤꯗꯧꯔꯤꯕꯅꯤ꯫ ꯑꯦꯌꯥꯔꯄꯣꯔꯠꯇꯅꯤ ꯆꯠꯂꯤꯁꯦ, ꯃꯤ ꯑꯃ ꯂꯥꯛꯏ꯫ ꯑꯗꯨ ꯂꯧꯔꯨꯒꯦ ꯍꯥꯏꯅ ꯆꯠꯂꯤꯕꯅꯤ꯫ ꯑꯗꯨ ꯌꯥꯝ ꯁꯥꯊꯤꯅ ꯚꯤꯔꯅꯤ ꯍꯧꯖꯤꯛ ꯋꯥꯏꯁꯦ꯫ ꯑꯗꯨ ꯁ꯭ꯋꯥꯏꯁꯤꯗꯗꯤ ꯃꯣꯕꯥꯏꯜ ꯄꯥꯏꯕꯁꯦ ꯅꯨꯡꯉꯥꯏꯇ꯭ꯔꯦ꯫ ꯀꯔꯤ ꯍꯥꯏꯗꯤ, ꯃꯈꯥ ꯇꯥꯕꯗ ꯑꯃꯨꯛꯀ ꯄꯥꯏꯖꯔꯛꯀꯦ꯫ ꯁꯤ ꯌꯦꯡꯉꯨꯅꯦ, ꯁꯤꯗꯤ ꯁꯒꯣꯜꯁꯦꯟꯅꯤꯅ ꯃꯥꯏ ꯃꯥꯏ ꯌꯨꯝꯁꯦ ꯐꯪꯍꯧꯔꯣꯏ ꯍꯥꯏꯅ ꯁꯤ ꯃꯥꯏ ꯃꯥꯏ ꯑꯣꯚꯔꯇꯦꯛ ꯃꯥꯗ꯭ꯔꯩꯗꯤ ꯑꯃ ꯑꯃꯁꯦ ꯀꯟꯅ ꯀꯟꯅ ꯊꯧꯅꯔꯤꯕꯅꯦꯕ꯫ ꯌꯨꯝꯁꯦ ꯐꯪꯍꯧꯔꯔꯣꯏ ꯍꯥꯏꯅ ꯇꯞꯅ ꯊꯧꯔꯁꯨ ꯌꯨꯝ ꯌꯧꯗꯧꯔꯤꯕ, ꯀꯟꯅ ꯊꯧꯔꯁꯨ ꯌꯨꯝ ꯌꯧꯗꯧꯔꯤꯕ, ꯃꯤꯅꯤꯠ 5-10ꯇꯩ ꯐꯔꯛꯅꯦꯕ꯫ ꯑꯗꯨ ꯁꯦꯐꯇꯤꯗ ꯊꯧꯅꯗꯥꯕ꯫ ꯂꯣꯏꯅ ꯑꯃꯕꯨ ꯑꯃꯅ ꯑꯣꯚꯔꯇꯦꯛꯁꯦ ꯇꯧꯅꯔꯒ ꯊꯧꯅꯔꯤꯕꯅꯦꯕ ꯍꯧꯖꯤꯛꯀꯤ ꯃꯇꯝꯁꯤꯗ꯫ ꯂꯧꯔꯥꯡ ꯃꯆꯥꯁꯦ ꯌꯧꯔꯛꯄꯁꯤꯗꯅꯦ꯫ ꯀꯦꯃꯦꯔꯥꯁꯨ ꯌꯥꯝ ꯇꯣꯏꯅ ꯂꯩ, ꯃꯨꯈꯥꯂꯐꯥ ꯑꯃꯁꯨ ꯂꯩ꯫ ꯄꯤꯅꯤꯕꯅꯤ ꯏꯆꯤꯟ ꯏꯅꯥꯎꯁꯤꯡ꯫ ꯑꯔꯕ ꯗꯦꯁꯁꯤꯗ ꯑꯐꯤꯡꯕ ꯃꯤ, ꯑꯗꯩꯗꯤ ꯑꯁꯥꯎꯕ ꯃꯤꯅ ꯒꯥꯔꯤ ꯊꯧꯕ ꯌꯥꯝ ꯁꯥꯊꯤꯅ ꯋꯥꯒꯅꯤ꯫ ꯀꯔꯤꯒꯤꯅꯣ ꯍꯥꯏꯕꯗꯤ ꯁꯤꯗ ꯒꯥꯔꯤ ꯆꯦꯜꯂꯤꯁꯤ ꯌꯥꯝ ꯀꯟ ꯀꯟ ꯆꯦꯜꯂꯦꯕ꯫ ꯑꯗꯨꯝ ꯀꯥꯈꯠꯄꯗꯅ ꯑꯗꯨꯝ 100, 90 ꯁ꯭ꯄꯤꯗꯁꯦ, 100, 110, 120, 140 ꯁꯨꯝ ꯅꯦꯠꯅꯔꯤꯕꯅ ꯃꯥꯏ ꯃꯥꯒꯤ ꯑꯦꯛꯁꯤꯂꯦꯇꯔꯁꯦ꯫ ꯑꯗꯨ ꯈꯖꯤꯛꯇꯪ ꯑꯁꯥꯎꯕ ꯑꯐꯤꯡꯕ ꯃꯤ ꯑꯣꯏꯔꯗꯤ ꯁꯤꯗ ꯒꯥꯔꯤ ꯊꯧꯕ ꯌꯥꯝ ꯋꯥꯒꯅꯤ꯫ ꯑꯗꯨ ꯀꯣꯛ ꯌꯥꯝꯅ ꯏꯪꯅ ꯇꯞꯅ ꯊꯧꯕ ꯃꯤꯗꯣ, ꯑꯗꯨ ꯑꯣꯏꯔꯒꯗꯤ꯫ ꯑꯗꯨꯇ ꯅꯠꯇꯦ, ꯃꯤꯠ ꯅꯥꯁꯨ ꯌꯥꯝ ꯁꯥꯊꯤꯅ ꯁꯤꯡꯕ ꯃꯊꯧ ꯇꯥꯏ꯫ ꯅꯥꯀꯜ ꯑꯝꯇ ꯌꯦꯡꯂꯦ ꯒꯥꯔꯤ ꯊꯧꯕ ꯌꯥꯗꯦ꯫ ꯁꯤꯗ ꯍꯦꯟꯗꯤꯃꯦꯟ ꯑꯩꯈꯣꯏꯒꯤ ꯗ꯭ꯔꯥꯏꯚꯔꯒ ꯂꯣꯀꯦꯜꯗ ꯃꯤ ꯑꯃ ꯆꯠꯄꯗꯣ ꯁꯤꯗ ꯆꯠꯇꯥꯕ, ꯂꯣꯏꯅ ꯅꯨꯡꯁꯦꯜ ꯅꯥꯕ꯫ ꯅꯨꯡꯁꯦꯜ ꯃꯥꯏꯀꯩ ꯃꯔꯤꯁꯤꯅ ꯂꯣꯏꯅ ꯍꯛꯆꯥꯡꯁꯦ, ꯒꯥꯔꯤꯁꯤ ꯄꯨꯔꯥ ꯁꯦꯞ ꯇꯧꯗꯅ꯫ ꯑꯗꯨꯗꯩ ꯔꯨꯠꯇ ꯊꯣꯛꯂꯛꯄ ꯇꯥꯔꯒꯗꯤ ꯆꯥꯒꯣꯔ ꯌꯥꯝꯅ ꯊꯦꯡꯅꯅꯤ, ꯃꯤꯅꯥꯏ ꯌꯥꯝꯅ ꯊꯦꯡꯅꯅꯤ꯫ ꯁꯦꯀꯦꯟ ꯇ꯭ꯔꯦꯛꯇ 70ꯒꯤ 60ꯀꯤ ꯁ꯭ꯄꯤꯗꯇ ꯊꯧꯗꯨꯅ ꯂꯩꯔꯝꯕ ꯆꯥꯒꯣꯔ ꯃꯆꯥꯁꯨ ꯌꯥꯝꯅ ꯊꯦꯡꯅꯅꯤ꯫ ꯃꯤꯅꯥꯏ ꯃꯆꯥꯁꯨ ꯌꯥꯝ ꯊꯦꯡꯅꯅꯤ꯫ ꯑꯣꯔꯤꯖꯤꯅꯦꯜ ꯃꯤꯅꯥꯏ ꯈꯪꯉꯤꯕ꯭ꯔꯥꯅꯦ? ꯃꯥꯅ ꯊꯧꯔꯤꯕ ꯒꯥꯔꯤ ꯀꯔꯥꯛꯇꯣ, ꯁꯅꯥꯒꯤ ꯍꯤꯔꯥ ꯈꯔ ꯅꯞꯄꯩ ꯃꯑꯣꯡꯗ ꯊꯧꯔꯝꯒꯅꯕ, ꯇꯞꯅ ꯏꯪꯅ ꯍꯥꯏꯕꯗꯨꯕꯨ ꯑꯦꯛꯗꯝ ꯃꯇꯨꯡꯂꯣꯝꯗꯒꯤ JCBꯅ ꯈꯔ ꯀꯣꯠꯂꯒ ꯂꯪꯊꯣꯛꯅꯤꯡꯕ ꯖꯥꯠꯇꯨꯅꯤ ꯃꯈꯣꯏ ꯃꯈꯩꯅ ꯊꯧꯔꯝꯒꯗꯧꯔꯤꯗꯣ꯫ ꯁꯦꯀꯦꯟ ꯇ꯭ꯔꯦꯛꯇ ꯈꯔ ꯊꯧꯔꯝꯒꯅꯕ, ꯐꯥꯔꯁ ꯇ꯭ꯔꯦꯛꯇ ꯈꯔ꯫ ꯃꯤꯁꯤꯅ ꯑꯊꯨꯕꯒꯤ 100, 110ꯇ ꯅꯦꯠꯇꯅ ꯂꯥꯛꯄ ꯀꯥꯟꯗ ꯃꯥꯅ 60, 70ꯗ ꯂꯩꯔꯝꯒꯅꯕ ꯁꯦꯀꯦꯟ ꯇ꯭ꯔꯦꯛꯇ꯫ ꯑꯗꯨꯒꯨꯝꯕ ꯃꯤꯅꯥꯏ ꯃꯆꯥ, ꯆꯥꯒꯣꯔ ꯃꯆꯥꯁꯤ ꯌꯥꯝ ꯁꯥꯊꯤꯅ ꯂꯩ꯫ ꯑꯗꯨꯗꯩꯗꯤ ꯃꯤꯅ ꯐꯖꯅ ꯊꯧꯔꯤꯉꯩꯗꯁꯨ ꯃꯇꯨꯡꯂꯣꯝꯗꯒꯤ ꯂꯥꯏꯠꯁꯦ ꯀꯥꯞꯆꯜꯂꯛꯄ꯫ ꯆꯥꯒꯣꯔ ꯃꯤꯅꯥꯏꯁꯤ ꯌꯥꯝ ꯁꯥꯊꯤꯅ ꯂꯩꯔꯤ, ꯁꯤꯗꯁꯨ ꯌꯥꯝ ꯁꯥꯊꯤꯅ ꯂꯩꯔꯤ꯫ ꯆꯥꯒꯣꯔ ꯃꯤꯅꯥꯏꯁꯦ ꯒꯥꯔꯤ ꯂꯝꯕꯤꯁꯤꯗ ꯌꯥꯝ ꯊꯦꯡꯅꯩꯌꯦꯕ꯫ ꯑꯗꯨꯅꯤ ꯏꯆꯤꯟ ꯏꯅꯥꯎꯁꯤꯡ, ꯑꯗꯨ ꯌꯦꯡꯅ ꯊꯧꯕ ꯃꯊꯧ ꯇꯥꯏ, ꯌꯥꯝꯅ ꯃꯤꯠ ꯅꯥ ꯁꯤꯡꯕ ꯃꯊꯧ ꯇꯥꯏ꯫ ꯑꯗꯨ ꯒꯥꯔꯤꯕꯨꯗꯤ ꯁꯤꯗ ꯂꯣꯏꯅ ꯑꯣꯇꯣꯃꯦꯇꯤꯛꯇꯅꯤ, ꯒꯤꯌꯥꯔ ꯆꯤꯡꯖꯜꯈ꯭ꯔꯒ ꯑꯦꯛꯁꯤꯂꯦꯇꯔꯒ ꯕ꯭ꯔꯦꯛ ꯈꯛꯇꯒꯅꯤ ꯁꯤꯗ ꯁꯤꯖꯤꯟꯅꯔꯤꯁꯦ, ꯂꯣꯏꯔꯦ ꯕꯁ꯫ ꯑꯗꯨ ꯃꯤꯠ ꯅꯥ ꯁꯤꯡꯗ꯭ꯔꯗꯤ ꯌꯥꯗꯦ, ꯃꯤꯠ ꯅꯥ ꯌꯥꯝ ꯁꯥꯊꯤꯅ ꯁꯤꯡꯕ ꯃꯊꯧ ꯇꯥꯏ꯫ ꯑꯗꯨ ꯁꯤꯔꯩ ꯑꯪꯀꯜ ꯍꯣꯏꯒꯤ ꯄꯣꯠ ꯍꯣꯟꯅꯤꯡꯉꯥꯏ ꯒꯥꯔꯤꯗꯨꯁꯨ ꯑꯗꯨꯅꯤ ꯏꯆꯤꯟ ꯏꯅꯥꯎꯁꯤꯡ꯫ ꯃꯃꯥꯡꯁꯤꯗꯒꯤ ꯑꯩ ꯍꯥꯏꯗꯅ ꯆꯠꯈꯤꯗꯧꯔꯤꯕꯅꯤ꯫ ꯁꯤꯗ ꯑꯩꯈꯣꯏꯒꯤ ꯇꯣꯌꯣꯇꯥꯒꯤ ꯂꯦꯛꯖꯁꯀꯤ ꯁꯣꯔꯨꯝ ꯐꯖꯕ ꯑꯃꯁꯨ ꯍꯥꯡꯈ꯭ꯔꯦ ꯁꯤꯗ꯫ ꯂꯥꯏꯠ ꯉꯥꯜꯂꯤꯕ ꯍꯦ꯫ ꯑꯩꯈꯣꯏ ꯇꯣꯌꯣꯇꯥ ꯂꯦꯛꯖꯁ ꯒꯥꯔꯤꯒꯤ ꯁꯣꯔꯨꯝꯅꯤ꯫ ꯁ꯭ꯋꯥꯏꯁꯤꯗ ꯚꯤꯔ ꯌꯥꯝ ꯂꯩꯔꯝꯂꯦ, ꯀꯔꯤꯒꯤꯅꯣ ꯈꯪꯗꯦ꯫ ꯕ꯭ꯔꯦꯛ ꯈꯔ ꯀꯥꯎꯕ ꯃꯊꯧ ꯇꯥꯔꯦ, 75ꯇ ꯍꯥꯏꯊꯈ꯭ꯔꯦ ꯁ꯭ꯄꯤꯗ꯫ ꯁꯤ ꯂꯝꯕꯤꯁꯤꯅ ꯑꯕꯨ ꯍꯨꯗ꯭ꯔꯤꯌꯥ ꯍꯥꯏꯔꯦ, ꯑꯕꯨ ꯍꯨꯗ꯭ꯔꯤꯌꯥ ꯔꯣꯗ ꯍꯥꯏꯔꯦ꯫ ꯁꯤ ꯇ꯭ꯔꯦꯛ ꯑꯅꯤꯅꯤ, ꯇ꯭ꯔꯦꯛ ꯑꯃꯅꯕꯨ ꯑꯕꯨ ꯍꯨꯗ꯭ꯔꯤꯌꯥ ꯂꯩꯍꯧꯔꯦ, ꯃꯥꯗ꯭ꯔꯩꯗꯤ ꯇ꯭ꯔꯦꯛ ꯑꯃꯅꯕꯨ ꯑꯩꯈꯣꯏꯒꯤ ꯕꯦꯍꯔꯟ, ꯑꯜ ꯖꯁꯤꯔ ꯕꯦꯍꯔꯟ, ꯃꯃꯥꯡ ꯍꯥꯏꯗ ꯕꯣꯔꯗꯇ ꯑꯗꯨꯝ ꯎꯕ ꯐꯪꯒꯅꯤ꯫ ꯇ꯭ꯔꯦꯛ ꯑꯃꯅꯕꯨ ꯕꯦꯍꯔꯟ ꯆꯪꯈ꯭ꯔꯤꯕꯅꯤ, ꯁꯤꯅꯕꯨ ꯑꯕꯨ ꯍꯨꯗ꯭ꯔꯤꯌꯥ ꯍꯥꯏꯗꯨꯗ ꯂꯥꯛꯏꯕꯅꯤ꯫ ꯁꯤ ꯂꯝꯕꯤꯁꯤꯅ ꯏꯆꯨꯝ ꯆꯨꯝꯅ, ꯑꯦꯛꯗꯝ ꯏꯆꯨꯝ ꯆꯨꯝꯅ ꯍꯥꯏꯗꯨꯕꯨ ꯑꯦꯛꯗꯝ ꯑꯦꯌꯥꯔꯄꯣꯔꯠꯇ ꯇꯨꯞ ꯂꯥꯎꯅ ꯇꯥꯔꯨꯗꯧꯔꯤꯕꯅꯤ꯫ ꯈꯪꯉꯤꯕ꯭ꯔꯥꯅꯦ? ꯑꯗꯨꯅꯤ ꯏꯆꯤꯟ ꯏꯅꯥꯎꯁꯤꯡ, ꯑꯗꯨ ꯂꯧꯔꯥꯡ ꯑꯣꯏꯔꯛꯄꯁꯦ ꯌꯥꯝ ꯅꯨꯡꯁꯤꯔꯛꯏꯌꯦ꯫ ꯁꯥꯎꯗꯤ ꯑꯔꯕꯁꯦ ꯌꯥꯝ ꯁꯥꯊꯤꯅ ꯅꯨꯡꯁꯤꯔꯛꯏ, ꯏꯆꯤꯛ ꯆꯤꯛꯂꯛꯄꯁꯦ꯫ ꯑꯗꯨꯏ ꯃꯊꯪꯗ ꯅꯍꯤ ꯑꯃꯨꯛꯀ ꯁꯒꯣꯜꯁꯦꯟꯅꯤꯗꯅ, ꯅꯍꯤ ꯖꯨꯃꯔꯥꯠꯅꯤ꯫ ꯑꯗꯨꯅ ꯅꯍꯤꯁꯤꯗꯤ, ꯖꯨꯃꯔꯥꯠꯁꯤꯗꯤ ꯃꯌꯥꯝꯒꯤ ꯅꯨꯡꯉꯥꯏꯕ ꯅꯨꯃꯤꯠꯅꯤ, ꯏꯗ ꯃꯆꯥ ꯑꯃꯅꯤ꯫ ꯑꯗꯨ ꯑꯩꯈꯣꯏꯒꯤꯗꯤ ꯖꯨꯃꯔꯥꯠ ꯃꯥꯗ꯭ꯔꯩꯗꯤ ꯖꯨꯃꯥꯁꯤ ꯑꯩꯈꯣꯏꯒꯤꯗꯤ ꯏꯗ ꯂꯥꯡ ꯀꯔꯥ ꯀꯔꯤꯝꯇ ꯂꯩꯇ꯭ꯔꯦ꯫ ꯑꯩꯈꯣꯏꯒꯤꯗꯤ ꯂꯣꯏꯅꯃꯛꯇꯩꯅ ꯆꯤꯜꯕ ꯃꯇꯝꯅꯤ꯫ ꯂꯣꯏꯅꯃꯛꯇꯩꯅ ꯏꯝꯄꯣꯔꯇꯦꯟ ꯑꯣꯏꯕ ꯗꯤꯟ ꯅꯥꯕ ꯊꯔꯁꯗꯦ ꯃꯥꯗ꯭ꯔꯩ ꯐ꯭ꯔꯥꯏꯗꯦ, ꯁꯇꯔꯗꯦꯁꯦ꯫ ꯁꯤ ꯌꯥꯝ ꯁꯥꯊꯤꯅ ꯑꯩꯈꯣꯏꯒꯤꯗꯤ ꯇ꯭ꯔꯤꯞꯁꯦ ꯌꯥꯝꯅ ꯂꯥꯛꯑꯦꯕ, ꯑꯦꯌꯥꯔꯄꯣꯔꯠꯀꯤ ꯑꯃꯒꯤ ꯑꯃꯒꯤꯁꯦ ꯌꯥꯝ ꯁꯥꯊꯤꯅ꯫ ꯑꯗꯨꯃꯛꯄꯨ ꯑꯍꯦꯟꯕꯅꯤ, ꯑꯍꯦꯟꯕ ꯄꯩꯁꯥꯅꯤ, ꯇꯥꯜꯒꯅꯤꯕꯅꯤ ꯃꯇꯝ ꯐꯔꯤꯉꯩꯗ꯫ ꯑꯗꯨ ꯃꯤꯅꯥꯏ ꯃꯆꯥ ꯈꯔꯁꯨ ꯑꯗꯨꯝ ꯄꯦꯄꯥ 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 ꯀꯣꯃꯦꯟ ꯇꯧꯏ, ꯈꯪꯉꯤꯕ꯭ꯔꯥꯅꯦ? ꯇꯧꯕꯤꯒꯅꯨ꯫ ꯑꯣꯟꯊꯣꯛꯅ ꯋꯥꯅ ꯇꯥꯟꯖꯈ꯭ꯔꯕꯅꯤ ꯄꯩꯁꯥꯁꯦ꯫ ꯑꯗꯨꯅꯤ ꯌꯥꯝ ꯁꯥꯡꯍꯜꯂꯦ ꯀꯥꯟꯗ ꯏꯆꯤꯟ ꯏꯅꯥꯎꯁꯤꯡ, ꯃꯤꯅꯤꯠ 4ꯁꯤꯗ ꯑꯗꯨꯝ ꯂꯣꯏꯁꯤꯜꯂꯒꯦ, ꯍꯥ? ꯑꯗꯨ ꯈꯛꯇ ꯑꯗꯨꯝ ꯍꯥꯏꯖꯔꯝꯕꯅꯤ꯫ ꯑꯣꯖꯥ ꯒꯨꯔꯨ ꯁꯥꯕꯤꯒꯅꯨ, ꯑꯣꯖꯥ ꯒꯨꯔꯨ ꯁꯥꯕꯤꯒꯅꯨ꯫ ꯕꯅꯥꯜ ꯈꯪꯗꯕ ꯈꯔꯅ ꯑꯣꯖꯥ ꯒꯨꯔꯨ ꯑꯃꯨꯛꯀ ꯁꯥꯔꯤ꯫ ꯂꯥꯏꯃ ꯍꯥꯏꯕꯅꯤ ꯑꯩꯅ, ꯕꯅꯥꯜ ꯈꯪꯗ꯭ꯔꯗꯤ ꯊꯣꯛꯂꯛꯀꯅꯨ ꯍꯥꯏꯅ꯫ ꯃꯤꯅꯥꯏ ꯆꯥꯒꯣꯔ ꯊꯝꯃꯣ꯫